ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯇꯥꯟꯇ꯭ꯔꯤꯛ ꯒꯣꯄꯥꯜ ꯍꯥꯏꯔꯤꯕ ꯋꯥꯔꯤ ꯑꯗꯨꯒꯤ ꯇꯔꯦꯠꯁꯨꯕ ꯇꯥꯡꯀꯛ ꯃꯌꯥꯝꯒꯤ ꯃꯐꯝꯗ ꯈꯨꯗꯣꯜ ꯇꯝꯖꯔꯤ꯫ ꯃꯇꯧ ꯑꯁꯨꯝꯅ ꯒꯤꯂꯥꯁꯁꯤꯡ ꯇꯥꯔꯒ ꯀꯥꯏꯈꯤꯕꯒꯤ ꯈꯣꯟꯖꯦꯜ ꯇꯥꯔꯛꯄ ꯑꯗꯨꯗ ꯃꯤꯅꯥꯛꯁꯤꯗꯣ ꯈꯪꯄ꯭ꯔꯦꯛ ꯍꯦꯛ ꯈꯪꯉꯤ꯫ ꯃꯇꯝ ꯑꯗꯨꯗ ꯃꯤꯅꯥꯛꯁꯤꯅ ꯃꯅꯥꯛꯇ ꯎꯔꯣꯟ ꯁꯥꯔꯣꯟ ꯇꯨꯝꯗꯨꯅ ꯂꯩꯔꯤꯕ ꯅꯟꯗꯖꯤꯠꯄꯨ ꯃꯁꯥ ꯅꯣꯝꯗꯨꯅ ꯈꯨꯗꯛ ꯑꯗꯨꯗ ꯍꯧꯗꯣꯛꯂꯤ꯫ ꯃꯇꯝ ꯑꯗꯨꯗ ꯅꯟꯗꯖꯤꯠꯅ, "ꯍꯥꯏ, ꯀꯔꯤ ꯇꯧꯔꯕꯒꯦ ꯅꯪꯕꯣ? ꯑꯗꯨ ꯏꯄꯥ ꯄꯥꯈꯠꯅ ꯑꯩꯕꯨ ꯍꯧꯗꯣꯛꯂꯤꯕꯗꯨꯕꯣ?" ꯃꯤꯅꯥꯛꯁꯤ ꯀꯞꯅꯤꯡ ꯍꯥꯎꯅꯤꯡ, "ꯈꯪꯗꯦ, ꯑꯁꯤꯗ ꯒꯤꯂꯥꯁ ꯇꯥꯈ꯭ꯔꯦꯕ꯫" "ꯍꯥꯏ, ꯒꯤꯂꯥꯁ ꯇꯥꯕꯨ ꯀꯩꯗꯧꯋꯦꯒꯦ? ꯑꯩ ꯇꯧꯒꯦ꯫" ꯅꯟꯗꯖꯤꯠ ꯐꯃꯨꯡꯗꯒꯤ ꯇꯞꯅ ꯀꯨꯝꯊꯔꯛꯂꯤ, ꯑꯗꯨꯒ ꯊꯣꯡ ꯑꯗꯣ ꯇꯞꯅ ꯍꯥꯡꯉꯤ꯫ ꯉꯔꯥꯡ ꯅꯍꯥꯟꯗꯒꯤ ꯃꯥꯒꯤ ꯃꯁꯥꯗꯁꯨ ꯀꯤꯅꯤꯡꯉꯥꯏ ꯑꯣꯏꯔꯕ ꯊꯧꯗꯣꯛ ꯀꯌꯥ ꯊꯦꯡꯅꯈꯤꯕꯅ ꯃꯍꯥꯛꯁꯨ ꯈꯤꯔꯨꯝ ꯈꯤꯔꯨꯝ ꯂꯥꯎꯔꯤꯕꯅꯤ꯫ ꯅꯟꯗꯖꯤꯠ ꯊꯣꯡ ꯑꯗꯣ ꯇꯞꯅ ꯍꯥꯡꯗꯣꯛꯂꯒ ꯀꯅꯥ ꯀꯅꯥ ꯂꯩꯕ ꯖꯥꯠꯅꯣ ꯍꯥꯏꯗꯨꯅ ꯌꯦꯡꯂꯛꯏ꯫ ꯀꯅꯥ ꯑꯃꯠꯇ ꯂꯩꯇꯦ, ꯒꯤꯂꯥꯁ ꯇꯥꯕꯁꯨ ꯑꯃꯠꯇ ꯎꯗꯦ꯫ ꯃꯁꯤꯗꯒꯤ ꯅꯟꯗꯖꯤꯠꯅ ꯃꯤꯅꯥꯛꯁꯤꯗ ꯍꯥꯏꯐꯦꯠ ꯌꯦꯡꯂꯛꯂꯒ, "ꯍꯥꯏ, ꯀꯔꯤꯃꯠꯇ ꯂꯩꯇꯦꯅꯦ꯫" ꯑꯁꯣꯝꯅ ꯃꯉꯛ ꯅꯣꯝꯗꯨꯅ ꯆꯤꯜꯍꯥꯏ ꯑꯣꯏꯅ ꯍꯥꯏꯔꯤ꯫ ꯑꯁꯣꯝꯅ ꯍꯥꯏꯔꯒ ꯑꯃꯨꯛ ꯌꯦꯡꯂꯛꯄꯗꯗꯤ ꯀꯅꯥꯒꯨꯝꯕ ꯑꯃ ꯃꯍꯥꯛꯀꯤ ꯃꯃꯥꯡ ꯂꯥꯟꯗꯨꯅ ꯇꯨꯕꯠ ꯁꯝꯂꯒ ꯆꯠꯈꯤꯕꯗꯣ ꯃꯃꯤ ꯁꯥꯃꯤ ꯃꯍꯥꯛꯅ ꯐꯠ ꯎꯍꯧꯔꯦ꯫ ꯃꯇꯝ ꯑꯗꯨꯗ ꯅꯟꯗꯖꯤꯠ, "ꯑꯦ, ꯀꯩꯅꯣ ꯁꯤꯗꯤ?" ꯍꯥꯏꯗꯨꯅ ꯊꯣꯡ ꯑꯗꯣ ꯒꯝ ꯊꯤꯡꯖꯤꯜꯂꯤ꯫ ꯃꯤꯅꯥꯛꯁꯤ ꯅꯟꯗꯖꯤꯠꯀꯤ ꯃꯇꯧ ꯑꯗꯨꯗ ꯈꯪꯄ꯭ꯔꯦꯛ ꯍꯦꯛ ꯈꯪꯉꯤ꯫ ꯅꯟꯗꯖꯤꯠꯅ, "ꯍꯩꯁ, ꯀꯩꯅꯣ ꯍꯧꯖꯤꯛꯀꯤꯗꯨꯗꯤ?" ꯑꯁꯨꯝꯅ ꯍꯥꯏꯔꯒ ꯃꯤꯍꯨꯟ ꯊꯥꯍꯨꯟ ꯏꯆꯦꯟ ꯆꯦꯟꯈꯠꯄ ꯃꯈꯩ ꯃꯤꯅꯥꯛꯁꯤꯒꯤ ꯃꯅꯥꯛꯇ ꯆꯦꯟꯁꯤꯜꯂꯛꯂꯒ ꯃꯍꯥꯛꯁꯨ ꯐꯝꯂꯒ ꯂꯩꯔꯤ꯫ ꯃꯇꯝ ꯑꯗꯨꯗ ꯃꯤꯅꯥꯛꯁꯤꯅ, "ꯀꯩꯗꯧꯔꯒꯦ? ꯒꯤꯂꯥꯁ ꯊꯨꯒꯥꯏꯔꯤꯕꯗꯨ ꯀꯅꯥ ꯑꯣꯏꯔꯝꯃꯒꯦꯕ?" "ꯑꯍꯥ, ꯀꯅꯥꯁꯨ ꯑꯣꯏꯔꯝꯗꯦꯗ꯫ ꯐꯔꯦꯁꯦ, ꯇꯨꯝꯅꯅꯕ ꯑꯗꯨꯝ ꯇꯧꯔꯁꯤ꯫ ꯅꯣꯡ ꯍꯦꯛ ꯉꯥꯟꯕꯒꯅꯦ, ꯅꯪꯒꯤ ꯑꯃꯥꯏꯕꯗꯣ ꯑꯗꯨꯒꯤ ꯃꯅꯥꯛꯇ ꯆꯠꯂꯒꯅꯦ, ꯀꯩꯅꯣ, ꯂꯥꯏ ꯈꯨꯔꯨꯝꯕꯒꯤ ꯍꯥꯏꯕ ꯖꯩꯒ ꯍꯥꯏꯕ꯭ꯔꯥ ꯀꯔꯤꯅꯣ, ꯑꯗꯨꯗꯣ ꯇꯧꯅꯅꯕ ꯇꯧꯔꯁꯤ꯫" ꯑꯁꯨꯝꯅ ꯃꯤꯅꯥꯛꯁꯤꯕꯨ ꯊꯦꯝꯖꯤꯜꯂꯤ꯫ ꯃꯤꯅꯥꯛꯁꯤ ꯅꯟꯗꯖꯤꯠꯀꯤ ꯋꯥꯐꯝ ꯑꯗꯨꯅ ꯏꯪꯊꯧ ꯍꯥꯏꯕ ꯌꯥꯗꯦ꯫ ꯃꯁꯥ ꯑꯗꯣ ꯏꯆꯤꯡ ꯆꯤꯡꯅꯩ, ꯀꯔꯤꯕꯨ ꯎꯔꯕꯖꯥꯠꯅꯣ ꯍꯥꯏꯗꯨꯅ꯫ ꯑꯁꯨꯝꯅ ꯂꯩꯔꯤꯉꯩ ꯏꯈꯪ ꯈꯪꯍꯧꯗꯅ ꯃꯤꯅꯥꯛꯁꯤ ꯑꯃꯗꯤ ꯅꯟꯗꯖꯤꯠꯅ ꯂꯩꯔꯤꯕ ꯀꯥ ꯑꯗꯨꯒꯤ ꯐꯛꯂꯥꯡꯗ ꯊꯦꯠꯂꯤꯕ ꯃꯤꯡꯁꯦꯜ ꯆꯟꯕ ꯐꯖꯔꯕ ꯍꯩꯀꯣꯜ ꯂꯩꯀꯣꯜꯒꯤ ꯁꯛꯇꯝ ꯑꯗꯣ ꯃꯈꯥꯗ ꯈꯪꯇꯥ ꯇꯥꯔꯛꯇꯨꯅ ꯂꯩꯃꯥꯏꯗ ꯆ꯭ꯋꯦꯡ ꯂꯥꯎꯅ ꯀꯥꯏꯔꯤ꯫ ꯑꯗꯨꯝꯅ ꯇꯥꯔꯛꯂꯒ ꯀꯥꯏꯕꯒꯤ ꯈꯣꯟꯖꯦꯜ ꯑꯗꯨꯅ ꯃꯤꯅꯥꯛꯁꯤꯗꯤ ꯅꯟꯗꯖꯤꯠꯀꯤ ꯃꯁꯥꯗ ꯀꯟꯅ ꯀꯣꯟꯁꯤꯟꯗꯨꯅ ꯍꯥꯏꯒꯠꯇꯅ ꯂꯥꯎꯔꯤ꯫ ꯃꯤꯅꯥꯛꯁꯤꯅ ꯑꯗꯨꯝꯅ ꯂꯥꯎꯔꯛꯄ ꯑꯗꯨꯗ ꯃꯆꯥꯅꯨꯄꯥ ꯃꯣꯍꯦꯁ ꯀꯩꯗꯧꯔꯕꯖꯥꯠꯅꯣ ꯍꯥꯏꯗꯨꯅ ꯃꯍꯥꯛꯁꯨ ꯊꯣꯡ ꯊꯤꯟꯗꯨꯅ ꯍꯧꯗꯣꯔꯛꯂꯤ꯫ ꯃꯇꯝ ꯑꯗꯨꯗ ꯊꯣꯡ ꯑꯗꯨꯗꯤ ꯂꯣꯟꯁꯤꯜꯂꯝꯗ꯭ꯔꯦ꯫ ꯉꯁꯥꯏ ꯅꯟꯗꯖꯤꯠꯅ ꯍꯥꯡꯗꯣꯛꯂꯕ ꯃꯇꯨꯡꯗ ꯂꯣꯜꯂꯝꯕ ꯅꯠꯇꯦ꯫ ꯊꯣꯡ ꯑꯗꯣ ꯈꯪꯍꯥꯡ ꯍꯥꯡꯗꯣꯔꯛꯄ ꯑꯗꯨꯗ ꯃꯤꯅꯥꯛꯁꯤꯅ ꯅꯟꯗꯖꯤꯠꯇ ꯀꯣꯟꯁꯤꯟꯗꯨꯅ ꯂꯥꯎꯔꯤꯕꯗꯨ ꯎꯔꯦ꯫ ꯃꯗꯨ ꯎꯕꯗ ꯃꯣꯍꯦꯁ ꯆꯦꯟꯁꯤꯜꯂꯛꯇꯨꯅ "ꯀꯩꯗꯧꯔꯒꯦ ꯏꯃꯥ?" ꯍꯥꯏꯗꯨꯅ ꯍꯪꯉꯤ꯫ ꯃꯇꯝ ꯑꯗꯨꯗ ꯃꯅꯥꯛꯇ ꯃꯤꯡꯁꯦꯜ ꯆꯟꯕ ꯐꯣꯇꯣ ꯑꯃꯁꯨ ꯇꯥꯔꯒ ꯀꯥꯏꯔꯤꯕꯗꯨꯁꯨ ꯎꯔꯤ꯫ ꯃꯗꯨ ꯎꯕꯗ ꯃꯣꯍꯦꯁꯅ, "ꯑꯦ, ꯐꯣꯇꯣꯁꯤꯅ ꯀꯃꯥꯏꯅ ꯀꯥꯏꯔꯤꯕ?" ꯑꯗꯨꯝꯅ ꯍꯪꯂꯛꯄꯗ ꯃꯤꯅꯥꯛꯁꯤ ꯑꯃꯗꯤ ꯅꯟꯗꯖꯤꯠꯇꯣ ꯃꯈꯣꯏ ꯑꯅꯤ ꯌꯦꯡꯅꯩ꯫ ꯑꯗꯨꯒ ꯅꯟꯗꯖꯤꯠꯅ, "ꯀꯩꯁꯨ ꯇꯧꯗꯦꯗ, ꯃꯤꯡꯁꯦꯜ ꯇꯥꯔꯛꯄ ꯑꯁꯤꯗ ꯅꯥꯟꯊꯔꯛꯄ ꯑꯗꯨꯗ ꯇꯥꯕꯒꯤ ꯈꯪꯗꯨꯅ ꯅꯃꯥꯁꯤ ꯂꯥꯎꯔꯤꯕꯅꯤ꯫ ꯌꯥꯔꯦ, ꯌꯥꯔꯦ, ꯇꯨꯝꯖꯔꯨꯔꯣ꯫" ꯃꯇꯝ ꯑꯗꯨꯗ ꯃꯣꯍꯦꯁ ꯃꯅꯥꯛꯇ ꯂꯩꯔꯤꯕ ꯆꯧꯀ꯭ꯔꯤ ꯑꯗꯨꯗ ꯐꯝꯂꯒ, "ꯄꯥꯕꯨꯡ, ꯏꯃꯥ, ꯀꯔꯤꯅꯣ ꯑꯩꯈꯣꯏꯒꯤ ꯏꯃꯨꯡꯗ ꯍꯟꯗꯛ ꯇꯧꯔꯛꯂꯤꯕ ꯑꯁꯤꯕꯣ? ꯏꯃꯥꯁꯨ ꯀꯗꯥꯏꯗꯅꯣꯃ ꯑꯗꯨꯃꯛ ꯆꯠꯂꯒ ꯂꯩ꯫ ꯃꯤꯅ ꯍꯥꯏꯅꯕꯗ ꯏꯃꯥꯁꯤ ꯀꯗꯥꯏꯗꯅꯣ ꯒꯂꯤ ꯑꯃꯗ ꯍꯦꯛ ꯍꯦꯛ ꯆꯪꯉꯦꯗꯅ ꯍꯥꯏꯔꯤ꯫ ꯀꯩꯗꯧꯕ ꯆꯪꯉꯤꯕꯅꯣ? ꯑꯗꯨꯒ ꯄꯥꯕꯨꯡ ꯑꯃꯗꯤ ꯏꯃꯥꯁꯨ ꯀꯔꯤꯅꯣꯃ ꯑꯗꯨꯃꯛ ꯇꯧꯕ ꯃꯥꯜꯂꯤ꯫ ꯅꯠꯇꯦ, ꯀꯩꯗꯧꯔꯒꯦꯕ ꯉꯁꯤ ꯑꯍꯤꯡ ꯑꯃꯅꯤꯁꯤ ꯀꯣꯏꯂꯥꯎ ꯀꯣꯏꯂꯥꯎ ꯂꯥꯎꯅꯕ, ꯎꯔꯥꯎ ꯊꯔꯥꯎ ꯂꯥꯎꯕꯒꯤ ꯈꯣꯟꯖꯦꯜ ꯑꯃ ꯍꯦꯛ ꯍꯦꯛ ꯇꯥꯔꯤꯕꯁꯤꯕꯣ?" ꯃꯇꯝ ꯑꯗꯨꯗ ꯅꯟꯗꯖꯤꯠꯅ, "ꯍꯥꯏ, ꯃꯁꯤꯒꯤ ꯃꯇꯥꯡꯗ ꯅꯪꯅ ꯀꯔꯤꯝꯇ ꯈꯪꯉꯔꯣꯏ꯫ ꯇꯨꯝꯃꯨꯕꯅ ꯍꯦꯟꯅ ꯐꯔꯒꯅꯤꯀꯣ꯫" ꯑꯁꯨꯝꯅ ꯍꯥꯏꯔꯛꯄꯗꯒꯤꯗꯤ ꯃꯣꯍꯦꯁ, "ꯍꯣꯏ, ꯐꯔꯦ, ꯐꯔꯦ, ꯍꯥꯏꯅꯤꯡꯗꯕ ꯂꯩꯔꯕꯗꯤ ꯀꯩꯗꯧꯕꯩ ꯍꯪꯖꯔꯨꯅꯦꯒꯦ?" ꯑꯁꯨꯝꯅ ꯍꯥꯏꯔꯒ ꯃꯣꯍꯦꯁ ꯐꯨꯛ ꯍꯧꯒꯠꯇꯨꯅ ꯆꯠꯈ꯭ꯔꯤ꯫ ꯃꯁꯤꯒꯤ ꯃꯇꯨꯡ ꯉꯥꯏꯍꯥꯛ ꯂꯩꯔꯒ ꯃꯈꯣꯏꯒꯤ ꯏꯃꯨꯡ ꯑꯗꯨꯗ ꯅꯨꯄꯤ ꯑꯃꯅ ꯅꯨꯡꯍꯤꯛꯅꯅ ꯀꯞꯄꯒꯤ ꯈꯣꯟꯖꯦꯜ ꯇꯥꯔꯛꯏ꯫ ꯃꯤꯅꯥꯛꯁꯤꯗꯤ ꯈꯣꯟꯖꯦꯜ ꯑꯗꯨ ꯇꯥꯕꯗ ꯃꯤꯍꯨꯟ ꯊꯥꯍꯨꯟ ꯆꯦꯟꯈꯠꯈ꯭ꯔꯤ꯫ ꯅꯟꯗꯖꯤꯠꯇ "ꯀꯔꯤꯅꯣ ꯇꯥꯔꯤꯕ ꯈꯣꯟꯖꯦꯜꯁꯤꯕꯣ?" ꯍꯥꯏꯗꯨꯅ ꯍꯪꯂꯤ꯫ ꯃꯇꯝ ꯑꯗꯨꯗ ꯅꯟꯗꯖꯤꯠꯅ, "ꯈꯪꯗꯦꯅꯦ ꯃꯃꯥ, ꯑꯩꯁꯨ ꯒ꯭ꯌꯥꯟ ꯑꯃ ꯇꯥꯗ꯭ꯔꯕꯅꯤ꯫" ꯑꯗꯨꯝꯅ ꯍꯥꯏꯅꯔꯤꯉꯩ ꯃꯣꯍꯦꯁꯅ, "ꯅꯠꯇꯦꯅꯦ, ꯃꯄꯥꯟꯗ ꯅꯨꯄꯤ ꯑꯃ ꯀꯞꯂꯒ ꯂꯩꯔꯤꯕꯁꯤꯕꯨ ꯀꯅꯥꯅꯣ ꯁꯤꯕꯣ? ꯑꯩꯅ ꯍꯪꯂꯨꯕꯗ ꯄꯥꯕꯨꯡꯅ ꯂꯥꯛꯑꯣꯅ ꯂꯥꯛꯄꯅꯦꯅ ꯍꯥꯏ꯫ ꯀꯩꯅꯣꯕ ꯇꯧꯔꯤꯁꯤꯕꯣ?" ꯅꯟꯗꯖꯤꯠꯀꯤ ꯃꯆꯥꯅꯨꯄꯥꯒꯤ ꯋꯥꯐꯝ ꯑꯗꯨ ꯇꯥꯕꯗ ꯅꯟꯗꯖꯤꯠꯅ, "ꯀꯔꯤ? ꯑꯩꯕꯨ ꯅꯨꯄꯤ ꯀꯅꯥ ꯂꯥꯛꯑꯣ ꯍꯥꯏꯈꯤꯒꯦꯅꯦ?" ꯑꯁꯨꯝꯅ ꯈꯜꯂꯒ ꯂꯩꯔꯤꯉꯩ ꯁꯨꯃꯥꯡꯂꯣꯝꯗꯒꯤ, "ꯄꯥꯕꯨꯡ, ꯅꯨꯄꯤ ꯑꯁꯤꯅ ꯄꯥꯕꯨꯡ ꯎꯅꯒꯦ ꯍꯥꯏꯔꯤꯌꯦ, ꯑꯃꯨꯛ ꯊꯣꯛꯄꯤꯔꯛꯑꯣ꯫" ꯍꯟꯖꯟ ꯍꯟꯖꯟ ꯀꯧꯔꯛꯄ ꯑꯗꯨꯗ ꯅꯟꯗꯖꯤꯠꯅ, "ꯀꯅꯥ ꯑꯣꯏꯔꯕꯖꯥꯠꯅꯣ? ꯑꯩ ꯑꯃꯨꯛ ꯊꯣꯛꯈꯤꯒꯦꯀꯣ꯫" ꯅꯟꯗꯖꯤꯠꯅ ꯊꯣꯛꯈꯤꯒꯦ ꯇꯧꯔꯛꯄ ꯑꯗꯨꯗ ꯃꯤꯅꯥꯛꯁꯤꯅ, "ꯑꯃꯨꯛꯇ ꯉꯥꯏꯈꯣꯁꯦ, ꯑꯩꯒ ꯂꯣꯏꯅꯅ ꯆꯠꯁꯤ, ꯏꯊꯟꯇ ꯂꯩꯍꯧꯕ ꯇꯜꯂꯦꯕ꯫" ꯃꯤꯅꯥꯛꯁꯤ ꯑꯃꯗꯤ ꯅꯟꯗꯖꯤꯠ ꯊꯣꯡ ꯑꯗꯣ ꯇꯞꯅ ꯍꯥꯡꯂꯒ ꯃꯄꯥꯜꯗ ꯄꯔꯞ ꯄꯔꯞ ꯊꯣꯛꯂꯛꯏ꯫ ꯃꯗꯨꯗ ꯃꯍꯦꯁꯇꯣ ꯂꯦꯞꯂꯒ ꯂꯩꯔꯝꯃꯤ꯫ ꯅꯟꯗꯖꯤꯠꯅ, "ꯀꯗꯥꯏ? ꯅꯨꯄꯤ ꯍꯥꯏꯕꯗꯨꯗꯤ ꯀꯗꯥꯏꯅꯣ?" ꯃꯍꯦꯁꯅ, "ꯆꯠꯈ꯭ꯔꯦꯗ ꯉꯁꯥꯏꯅ꯫ ꯉꯁꯥꯏꯅ ꯊꯣꯛꯂꯛꯑꯣꯗꯤ ꯌꯥꯗꯦ꯫" ꯃꯇꯝ ꯑꯗꯨꯗ ꯅꯟꯗꯖꯤꯠꯅ, "ꯍꯩ, ꯑꯩꯈꯣꯏꯁꯨ ꯇꯥꯕꯒꯅꯤꯅꯦ ꯊꯣꯛꯂꯛꯂꯤꯕꯁꯦ꯫ ꯅꯠꯇꯦ, ꯀꯗꯣꯝ ꯆꯠꯈ꯭ꯔꯒꯦ? ꯃꯤꯗꯨꯕꯨ ꯀꯃꯥꯏ ꯀꯃꯥꯏ ꯇꯧꯒꯦ? ꯋꯥꯡꯕ꯭ꯔꯣ ꯅꯦꯝꯕ꯭ꯔꯣ?" ꯑꯁꯨꯝꯅ ꯍꯥꯏꯔꯛꯄꯗꯨꯗ ꯃꯍꯦꯁꯅ, "ꯃꯤꯗꯣ ꯌꯥꯝꯅ ꯋꯥꯡꯕ ꯑꯣꯏꯗꯦ, ꯑꯗꯨꯒ ꯌꯥꯝꯅ ꯅꯦꯝꯕꯁꯨ ꯑꯣꯏꯗꯦ, ꯃꯔꯛꯅꯤ꯫ ꯀꯨꯆꯨ ꯉꯧꯏ, ꯃꯃꯤꯠꯇꯤ ꯑꯃꯠꯇ ꯄꯥꯟꯗꯦ꯫" ꯑꯗꯨꯝꯅ ꯍꯥꯏꯔꯛꯄꯗ ꯅꯟꯗꯖꯤꯠꯅ, "ꯍꯩ, ꯅꯪꯒꯤꯗꯨꯕꯨ ꯑꯩꯈꯣꯏꯗ ꯀꯔꯦꯝꯅꯔꯤꯕ꯭ꯔꯣ? ꯃꯤ ꯎꯁꯤꯠꯇꯕ꯫" ꯑꯁꯨꯝꯅ ꯍꯥꯏꯔꯨꯕꯗ ꯃꯍꯦꯁꯅ, "ꯑꯩꯒꯤꯁꯨ ꯅꯈꯣꯏꯗ ꯀꯔꯦꯝꯅꯕ ꯃꯥꯜꯂꯨꯔꯕꯣ?" ꯑꯁꯨꯝꯅ ꯍꯥꯏꯔꯒ ꯃꯥꯅ ꯄꯥꯏꯔꯛꯄ ꯊꯥꯡ ꯁꯣꯔꯤ ꯑꯃꯅ ꯃꯍꯦꯁꯀꯤ ꯃꯉꯛꯁꯝ ꯑꯗꯨꯗ ꯃꯁꯥ ꯃꯇꯣꯝꯇ ꯒꯔ ꯂꯥꯎꯅ ꯂꯦꯟꯈꯤ꯫ ꯃꯇꯝ ꯑꯗꯨꯗ ꯃꯍꯦꯁꯀꯤ ꯃꯈꯧꯔꯤꯗꯒꯤ ꯌꯥꯝꯂꯕ ꯏ ꯃꯌꯥꯝ ꯑꯃ ꯕꯤꯔꯤ ꯕꯤꯔꯤ ꯀꯥꯞꯊꯣꯔꯛꯂꯤ꯫ ꯃꯗꯨ ꯎꯕꯗ ꯃꯤꯅꯥꯛꯁꯤꯗꯤ ꯀꯩꯅꯣ ꯇꯧꯔꯤꯕꯁꯤꯗꯤ ꯍꯥꯏꯗꯨꯅ ꯂꯦꯞꯄꯒ ꯃꯃꯤꯠ ꯃꯅꯥ ꯂꯥꯎꯊꯣꯛꯇꯨꯅ ꯌꯦꯡꯂꯤ꯫ ꯅꯟꯗꯖꯤꯠꯇꯤ ꯃꯍꯦꯁꯀꯤ ꯃꯅꯥꯛ ꯇꯝꯅ ꯆꯦꯟꯁꯤꯜꯂꯛꯇꯨꯅ ꯀꯣꯡꯈꯠꯅꯕ ꯇꯧꯔꯤ꯫ ꯃꯇꯝ ꯑꯗꯨꯗ ꯇꯨꯡꯂꯣꯝꯗꯒꯤ, "ꯀꯔꯤꯅꯣ ꯑꯁꯨꯛ ꯌꯥꯝ ꯂꯥꯡꯉꯤꯕꯁꯤꯕꯣ? ꯍꯥ? ꯇꯨꯝꯕꯒ ꯑꯃꯠꯇ ꯌꯥꯗ꯭ꯔꯦ!" ꯅꯟꯗꯖꯤꯠ ꯑꯃꯗꯤ ꯃꯤꯅꯥꯛꯁꯤ ꯇꯨꯡꯂꯣꯝꯗ ꯐꯠ ꯂꯩꯊꯣꯔꯛꯄꯗ ꯃꯥꯡꯒꯣꯜ ꯃꯊꯛ ꯑꯗꯨꯗ ꯃꯍꯦꯁ ꯂꯦꯞꯄꯒ ꯂꯩꯔꯝꯃꯤ꯫ ꯃꯤꯅꯥꯛꯁꯤ ꯑꯃꯗꯤ ꯅꯟꯗꯖꯤꯠ ꯆꯤꯡꯅꯕ ꯑꯃꯒ ꯂꯣꯏꯅꯅ ꯃꯈꯣꯏꯅ ꯍꯧꯖꯤꯛ ꯎꯈꯤꯕꯗꯨꯕꯨ ꯀꯔꯤꯅꯣ ꯍꯥꯏꯗꯨꯅ ꯐꯠ ꯑꯃꯨꯛ ꯂꯩꯁꯤꯜꯂꯛꯄꯗꯗꯤ ꯏꯁꯨ ꯑꯃꯠꯇ ꯇꯥꯔꯝꯗ꯭ꯔꯦ, ꯑꯗꯨꯒ ꯃꯍꯦꯁꯀꯤ ꯑꯁꯤꯕ ꯍꯛꯆꯥꯡꯁꯨ ꯑꯃꯠꯇ ꯂꯩꯔꯝꯗꯦ꯫ ꯃꯗꯨ ꯎꯕꯗ ꯅꯟꯗꯖꯤꯠ ꯑꯃꯗꯤ ꯃꯤꯅꯥꯛꯁꯤ, "ꯀꯔꯤꯅꯣ ꯇꯧꯔꯤꯕꯁꯤꯕꯣ? ꯑꯩꯈꯣꯏꯒꯤ ꯃꯤꯠꯇ ꯑꯁꯨꯝꯅ ꯎꯍꯜꯂꯤꯕꯁꯤꯕꯨ ꯀꯔꯤꯒꯤꯅꯣ?" ꯑꯁꯨꯝꯅ ꯍꯥꯏꯅꯔꯤꯉꯩ ꯃꯍꯦꯁꯅ, "ꯅꯠꯇꯦꯅꯦ, ꯄꯥꯕꯨꯡꯒ ꯏꯃꯥꯒꯅ ꯍꯟꯗꯛ ꯇꯧꯔꯛꯂꯤꯕꯁꯤ ꯀꯔꯤꯅꯣ ꯍꯥꯏꯕ? ꯂꯥꯏ ꯁꯥꯟꯅꯔꯤꯕ꯭ꯔꯣ? ꯅꯠꯇ꯭ꯔꯒꯅ ꯚꯨꯠ ꯁꯥꯟꯅꯕ ꯀꯥꯏꯗꯨꯔꯣ?" "ꯏꯕꯨꯡꯉꯣ ꯃꯍꯦꯁ, ꯅꯪꯅ ꯈꯪꯉꯔꯣꯏ꯫ ꯇꯨꯝꯕ ꯆꯪꯉꯅꯤ꯫ ꯑꯩꯈꯣꯏꯗ ꯁꯣꯏꯗꯅꯃꯛꯀꯤ ꯀꯔꯤꯒꯨꯝꯕ ꯊꯧꯗꯣꯛ ꯑꯃꯗꯤ ꯊꯣꯛꯂꯒꯅꯤ꯫ ꯃꯇꯧ ꯑꯁꯨꯝꯅ ꯃꯤꯅꯥꯛꯁꯤ ꯑꯃꯗꯤ ꯅꯟꯗꯖꯤꯠ ꯆꯪꯈ꯭ꯔꯕ ꯃꯇꯨꯡꯗ ꯃꯣꯍꯦꯁꯁꯨ ꯃꯀꯣꯛ ꯈꯣꯔꯣ ꯈꯣꯔꯣ ꯈꯣꯠꯇꯨꯅ, "ꯀꯔꯤꯅꯣ ꯑꯩꯈꯣꯏꯒꯤ ꯏꯃꯥꯒ ꯄꯥꯕꯨꯡꯒꯅ ꯇꯧꯔꯛꯂꯤꯕꯁꯤꯕꯨ?" ꯈꯜꯂꯗꯨꯅ ꯏꯃꯨꯡꯗ ꯆꯪꯈꯤ꯫ ꯃꯁꯤꯒꯤ ꯃꯇꯨꯡꯗꯒꯤꯗꯤ ꯃꯈꯣꯏꯒꯤ ꯌꯨꯝ ꯑꯗꯨꯗ ꯀꯔꯤꯒꯨꯝꯕ ꯊꯧꯗꯣꯛ ꯑꯃꯠꯇ ꯊꯣꯛꯂꯛꯈꯤꯗ꯭ꯔꯦ꯫ ꯃꯤꯅꯥꯛꯁꯤ ꯑꯃꯗꯤ ꯅꯟꯗꯖꯤꯠꯁꯨ ꯅꯣꯡꯉꯥꯜꯂꯝꯗꯥꯏ ꯑꯗꯨꯗ ꯑꯗꯨꯃꯛ ꯇꯨꯝꯊꯈ꯭ꯔꯦ꯫ ꯍꯧꯖꯤꯛꯇꯤ ꯅꯨꯃꯤꯗꯥꯡꯒꯤ ꯃꯇꯝ ꯂꯣꯏꯈ꯭ꯔꯦ꯫ ꯑꯌꯨꯛꯀꯤ ꯃꯇꯝ ꯑꯣꯏꯔꯛꯂꯦ꯫ ꯑꯌꯨꯛ ꯑꯉꯟꯕ ꯑꯗꯨꯗ ꯃꯤꯅꯥꯛꯁꯤ ꯅꯟꯗꯖꯤꯠꯀ ꯂꯣꯏꯅꯅ ꯃꯈꯣꯏ ꯅꯤꯄꯥ ꯑꯅꯤ ꯑꯍꯨꯝ ꯆꯠꯅꯅꯕ ꯁꯦꯝ ꯁꯥꯔꯤ꯫ ꯅꯟꯗꯖꯤꯠꯅ ꯄꯥꯎ ꯄꯤꯈꯤꯗꯨꯅ ꯃꯈꯣꯏ ꯃꯇꯩ ꯃꯅꯥꯎ ꯑꯅꯤ ꯂꯥꯛꯂꯦ꯫ ꯍꯧꯖꯤꯛꯇꯤ ꯃꯈꯣꯏ ꯄꯨꯟꯅ ꯑꯃꯥꯏꯕ ꯒꯣꯄꯥꯜꯒꯤ ꯃꯌꯨꯝꯗ ꯂꯥꯛꯂꯤ꯫ ꯑꯁꯨꯝ ꯂꯥꯛꯄꯅ ꯂꯝꯕꯤꯗꯒꯤ ꯄꯣꯠꯂꯝ ꯆꯩꯔꯝ ꯀꯌꯥ ꯑꯃꯁꯨ ꯂꯩꯔꯤ꯫ ꯑꯗꯨꯒ ꯍꯧꯖꯤꯛꯇꯤ ꯇꯥꯟꯇ꯭ꯔꯤꯛ ꯒꯣꯄꯥꯜꯒꯤ ꯃꯌꯨꯝ ꯌꯧꯔꯛꯂꯤ꯫ ꯇꯥꯟꯇ꯭ꯔꯤꯛ ꯒꯣꯄꯥꯜꯒꯤ ꯃꯌꯨꯝ ꯌꯧꯔꯛꯄ ꯃꯇꯝꯗ ꯑꯌꯨꯛꯀꯤ ꯄꯨꯡ 10ꯃꯨꯛ ꯇꯥꯔꯤ꯫ ꯃꯁꯤꯒꯤ ꯃꯇꯨꯡ ꯒꯣꯄꯥꯜꯗꯤ ꯂꯩꯔꯝꯗꯗꯨꯅ ꯃꯍꯥꯛꯄꯨ ꯉꯥꯏꯍꯥꯛ ꯉꯥꯏꯔꯕ ꯃꯇꯨꯡ ꯇꯥꯟꯇ꯭ꯔꯤꯛ ꯒꯣꯄꯥꯜꯗꯣ ꯄꯨꯡ 10 ꯈꯔ ꯍꯦꯜꯂꯛꯄ, 11 ꯇꯥꯔꯛꯄ ꯑꯗꯨꯋꯥꯏꯗ ꯃꯌꯨꯝꯂꯣꯝꯗ ꯍꯜꯂꯛꯂꯤ꯫ ꯃꯍꯥꯛꯅ ꯃꯌꯨꯝ ꯍꯜꯂꯛꯄ ꯃꯇꯝꯗ ꯃꯈꯣꯏ ꯅꯨꯄꯥ ꯑꯅꯤ ꯑꯃꯒ ꯅꯨꯄꯤ ꯑꯅꯤ ꯑꯃꯒ ꯂꯩꯔꯝꯕ ꯑꯗꯨꯗ ꯃꯍꯥꯛꯇꯤ ꯁ꯭ꯋꯥꯏ ꯂꯥꯎꯏ꯫ ꯃꯍꯥꯛꯅ ꯇꯧꯈꯤꯕ ꯐꯠꯇꯕ ꯊꯕꯛ ꯑꯃ, ꯃꯗꯨꯒꯤ ꯆꯤꯟꯕꯝ ꯋꯥꯐꯪꯅꯕ ꯂꯥꯛꯂꯤꯕ ꯖꯥꯠꯂꯥ, ꯃꯍꯥꯛꯄꯨ ꯂꯧꯈꯠꯄ ꯐꯥꯕ ꯂꯥꯛꯂꯤꯕ ꯖꯥꯠꯂꯥ ꯍꯥꯏꯗꯨꯅ ꯃꯍꯥꯛꯇꯤ ꯆꯦꯟꯈꯤꯒꯦ ꯇꯧꯏ꯫ ꯑꯗꯨꯕꯨ ꯃꯤꯅꯥꯛꯁꯤ ꯎꯔꯛꯄꯗꯒꯤ ꯉꯔꯥꯡ ꯃꯍꯥꯛꯅ ꯍꯥꯏꯈꯤꯕꯗꯣ ꯈꯪꯅꯤꯡ ꯅꯤꯡꯁꯤꯡꯂꯛꯇꯨꯅ ꯄꯔꯞ ꯄꯔꯞ ꯆꯪꯁꯤꯜꯂꯛꯏ꯫ ꯃꯇꯝ ꯑꯗꯨꯗ ꯇꯥꯟꯇ꯭ꯔꯤꯛ ꯒꯣꯄꯥꯜꯅ ꯅꯟꯗꯖꯤꯠꯇ ꯌꯥꯝꯅ ꯃꯨꯟꯅ ꯌꯦꯡꯉꯤ, ꯑꯗꯨꯒ "ꯅꯍꯥꯛꯄꯨ ꯃꯤꯅꯥꯛꯁꯤꯒꯤ ꯃꯄꯨꯔꯣꯏꯕ꯭ꯔꯥ?" ꯍꯥꯏꯗꯨꯅ ꯍꯪꯂꯛꯄꯗ, ꯃꯤꯅꯥꯛꯁꯤꯅ "ꯍꯣꯏ, ꯃꯥꯅꯤ, ꯃꯍꯥꯛ ꯑꯩꯒꯤ ꯏꯄꯨꯔꯣꯏꯕꯅꯤ" ꯍꯥꯏꯗꯨꯅ ꯁꯛ ꯇꯥꯛꯏ꯫ ꯃꯗꯨꯒꯤ ꯃꯇꯨꯡꯗ ꯇꯥꯟꯇ꯭ꯔꯤꯛ ꯒꯣꯄꯥꯜꯅ, "ꯐꯔꯦ, ꯐꯔꯦ, ꯑꯩ ꯂꯣꯏꯅꯃꯛ ꯈꯪꯉꯦ ꯅꯈꯣꯏꯗ ꯂꯥꯛꯄꯒꯤ ꯃꯔꯝ꯫ ꯍꯣꯔꯦꯟ ꯅꯨꯡꯊꯤꯜꯗꯒꯤ ꯄꯣꯠꯂꯝ ꯆꯩꯔꯝꯁꯤꯡ ꯂꯥꯡꯕ ꯂꯣꯏꯔꯒ ꯅꯨꯃꯤꯗꯥꯡꯗ ꯃꯐꯝ ꯑꯗꯨꯗ ꯆꯠꯂꯨꯒꯗꯕꯅꯤ꯫" ꯑꯁꯨꯝꯅ ꯍꯥꯏꯔꯛꯄꯗ ꯅꯟꯗꯖꯤꯠꯅ, "ꯃꯐꯝ ꯑꯗꯨꯗꯤ ꯍꯧꯖꯤꯛꯇꯤ ꯆꯥꯎꯔꯕ ꯁ꯭ꯀꯨꯜ ꯑꯃ ꯁꯥꯖꯤꯟꯈ꯭ꯔꯦ, ꯀꯝꯗꯧꯁꯤꯒꯦ?" ꯍꯥꯏꯗꯨꯅ ꯍꯥꯏꯔꯤ꯫ ꯃꯇꯝ ꯑꯗꯨꯗ ꯒꯣꯄꯥꯜꯅ, "ꯑꯗꯨꯒꯤꯗꯃꯛꯇꯗꯤ ꯀꯔꯤꯃꯠꯇ ꯀꯥꯏꯕ ꯂꯩꯇꯦ꯫ ꯃꯐꯝ ꯖꯒꯥ ꯑꯗꯨꯗ ꯆꯞ ꯆꯥꯕꯤ ꯅꯠꯇ꯭ꯔꯕꯁꯨ ꯑꯗꯥꯏ ꯖꯒꯥ ꯍꯦꯛ ꯑꯩꯈꯣꯏꯅ ꯂꯦꯞꯄ ꯃꯇꯝꯗ ꯑꯁ꯭ꯋꯥꯏꯁꯤꯗꯅꯤ ꯍꯥꯏꯕ ꯖꯒꯥ ꯑꯗꯣ ꯃꯤꯠꯅꯕꯨ ꯎꯔꯕꯗꯤ ꯆꯤꯡꯁꯤꯜꯂꯒ ꯑꯗꯨꯃꯛ ꯌꯥꯒꯅꯤ" ꯍꯥꯏꯗꯨꯅ ꯒꯣꯄꯥꯜꯅ ꯍꯥꯏꯔꯤ꯫ ꯑꯁꯨꯝꯅ ꯇꯧꯗꯨꯅ ꯍꯧꯖꯤꯛꯇꯤ ꯅꯨꯡꯊꯤꯜꯒꯤ ꯃꯇꯝ ꯑꯣꯏꯔꯛꯄ ꯉꯥꯏꯗꯨꯅ ꯂꯩꯔꯤ꯫ ꯒꯣꯄꯥꯜꯗꯤ ꯆꯥꯛꯁꯨ ꯆꯥꯗ꯭ꯔꯤ ꯍꯥꯏꯗꯨꯅ ꯃꯍꯥꯛ ꯆꯥꯛ ꯏꯁꯤꯡ ꯊꯣꯡ ꯊꯥꯛꯅꯅꯕ ꯍꯣꯠꯅꯔꯤ꯫ ꯃꯌꯥꯝ ꯄꯨꯝꯅꯃꯛꯇꯣ ꯉꯥꯏꯔꯤ꯫ ꯁꯣꯝꯗ ꯅꯟꯗꯖꯤꯠꯅ ꯅꯦꯛꯇꯨꯅ ꯄꯨꯔꯛꯂꯤꯕ ꯃꯇꯩ ꯃꯅꯥꯎ ꯑꯅꯤ ꯑꯗꯨꯁꯨ ꯃꯈꯣꯏꯁꯨ ꯆꯥꯛ ꯑꯝꯇ ꯆꯥꯔꯛꯇ꯭ꯔꯤꯕꯅꯤꯅ ꯀꯔꯤꯒꯨꯝꯕ ꯈꯔ ꯆꯥꯁꯤ ꯍꯥꯏꯗꯨꯅ ꯅꯟꯗꯖꯤꯠꯅ ꯍꯧꯖꯤꯛꯀꯤ ꯃꯍꯥꯛꯅ ꯀꯧꯔꯤꯕ ꯅꯤꯄꯥ ꯑꯗꯨꯕꯨ ꯆꯥꯅ ꯊꯛꯅꯕ ꯈꯔ ꯂꯧꯍꯜꯂꯨꯔꯦ꯫ ꯑꯁꯨꯝꯅ ꯇꯧꯗꯨꯅ ꯆꯥ ꯊꯛꯇꯨꯅ ꯅꯨꯡꯊꯤꯜꯒꯤ ꯃꯇꯝ ꯑꯣꯏꯁꯤꯜꯂꯛꯂꯕꯗ ꯇꯥꯟꯇ꯭ꯔꯤꯛ ꯒꯣꯄꯥꯜ ꯏꯔꯨꯖ ꯃꯥꯏꯊꯖꯔꯤ, ꯑꯗꯨꯒ ꯆꯟꯗꯣꯟ ꯆꯋꯥ ꯊꯤꯟꯗꯨꯅ ꯃꯍꯥꯛꯀꯤ ꯐꯤꯖꯣꯜ ꯂꯣꯏꯅꯃꯛ ꯍꯣꯡꯗꯣꯛꯇꯨꯅ ꯂꯥꯏ ꯈꯨꯔꯨꯝꯅꯕꯒꯤ ꯄꯣꯠꯂꯝ ꯂꯥꯡꯕ ꯍꯧꯔꯛꯂꯤ꯫ ꯃꯇꯧ ꯑꯁꯨꯝꯅ ꯇꯥꯟꯇ꯭ꯔꯤꯛ ꯒꯣꯄꯥꯜꯅ ꯁꯤꯟꯕ ꯂꯥꯡꯕ ꯄꯨꯡꯂꯣꯏ ꯂꯣꯏꯁꯤꯜꯂꯛꯄꯗ ꯅꯨꯡꯊꯤꯜ ꯅꯨꯃꯤꯗꯥꯡ ꯋꯥꯏꯔꯝ ꯑꯣꯏꯁꯤꯜꯂꯛꯂꯤ꯫ ꯄꯣꯠ ꯆꯩ ꯄꯨꯝꯅꯃꯛ ꯅꯟꯗꯖꯤꯠꯇ ꯒꯥꯔꯤꯗ ꯄꯨꯟꯅ ꯍꯥꯞꯀꯠꯅꯕ ꯍꯥꯏꯔꯛꯄꯗꯒꯤ ꯒꯥꯔꯤꯗ ꯄꯨꯟꯅ ꯍꯥꯞꯀꯠꯂꯤ꯫ ꯑꯁꯨꯝꯅ ꯇꯧꯗꯨꯅ ꯍꯧꯖꯤꯛꯇꯤ ꯃꯐꯝ ꯑꯗꯨꯗ ꯆꯠꯂꯁꯤ ꯍꯥꯏꯗꯨꯅ ꯅꯨꯃꯤꯗꯥꯡ ꯋꯥꯏꯔꯝ ꯑꯗꯨꯗ ꯒꯥꯔꯤ ꯊꯧꯗꯣꯔꯛꯈꯤ꯫ ꯃꯇꯧ ꯑꯁꯨꯝꯅ ꯒꯥꯔꯤ ꯑꯗꯣ ꯌꯥꯡꯅ ꯑꯁꯨꯝ ꯊꯧꯔꯛꯄꯅ ꯃꯐꯝ ꯑꯗꯨꯗꯒꯤ ꯌꯥꯝꯅ ꯊꯥꯞꯅ ꯈꯨꯡꯒꯪꯒꯤ ꯂꯝꯕꯤ ꯑꯣꯏꯕ ꯆꯤꯡꯌꯥ ꯑꯣꯏꯅ ꯇꯧꯕ ꯃꯐꯝ ꯑꯃꯗ ꯊꯧꯖꯤꯜꯂꯛꯂꯤ꯫ ꯃꯇꯝ ꯑꯗꯨꯗ ꯇꯥꯟꯇ꯭ꯔꯤꯛ ꯒꯣꯄꯥꯜꯅ, "ꯅꯈꯣꯏꯗꯤ ꯌꯥꯝꯅ ꯍꯩꯅꯕꯨ ꯅꯨꯄꯤ ꯑꯗꯨꯒꯤ ꯑꯁꯤꯕ ꯍꯛꯆꯥꯡ ꯑꯗꯨ ꯍꯨꯟꯗꯣꯛꯄꯕꯨ ꯑꯣꯟꯊꯣꯛꯅꯕꯨ ꯍꯩꯔꯤꯅꯦ꯫" ꯑꯁꯨꯝꯅ ꯋꯥꯔꯤ ꯋꯥꯇꯥꯏ ꯁꯥꯟꯅ ꯁꯥꯟꯅꯗꯨꯅ ꯑꯁꯨꯝ ꯂꯥꯛꯄꯅ ꯍꯧꯖꯤꯛꯇꯤ ꯃꯐꯝ ꯖꯒꯥ ꯑꯗꯨꯅꯤ ꯍꯥꯏꯕ ꯖꯒꯥ ꯑꯗꯣ ꯌꯧꯁꯤꯜꯂꯛꯂꯤ꯫ ꯃꯐꯝ ꯑꯗꯨ ꯌꯧꯔꯛꯄꯗ ꯍꯧꯖꯤꯛꯇꯤ ꯅꯨꯃꯤꯠ ꯄꯨꯡꯇꯥ ꯇꯥꯔꯕꯅꯤ꯫ ꯃꯁꯤꯒꯤ ꯃꯇꯨꯡ ꯅꯨꯃꯤꯗꯥꯡꯒꯤ ꯄꯨꯡ ꯀꯌꯥ ꯇꯥꯔꯕꯒꯦ ꯍꯥꯏꯗꯨꯅ ꯌꯦꯡꯂꯛꯄ ꯃꯇꯝꯗ ꯄꯨꯡ 6 ꯈꯔ ꯍꯦꯟꯗꯨꯅ ꯂꯩꯔꯝꯂꯤ꯫ ꯃꯁꯤꯗꯒꯤꯗꯤ ꯁ꯭ꯀꯨꯜ ꯑꯃ ꯂꯩ ꯍꯥꯏꯔꯤꯕ ꯑꯗꯨꯗ ꯁ꯭ꯀꯨꯜ ꯑꯗꯨꯒꯤ ꯕꯣꯔꯗꯤꯡꯗ ꯂꯩꯕ ꯁꯥꯇ꯭ꯔ ꯃꯌꯥꯝ ꯑꯃꯁꯨ ꯂꯥꯡꯅꯕꯒꯤ ꯃꯈꯣꯜ ꯇꯥꯔꯤꯕꯅꯤ꯫ ꯇꯧꯒꯗꯧꯔꯤꯕ ꯊꯕꯛ ꯑꯁꯤꯗ ꯀꯔꯤꯒꯨꯝꯕꯗ ꯑꯁꯣꯏꯕ ꯌꯥꯎꯗꯨꯅ ꯃꯤꯅ ꯈꯪꯅꯔꯛꯂꯕꯗꯤ ꯃꯈꯣꯏ ꯀꯔꯤꯃꯠꯇ ꯍꯤꯡꯐꯝ ꯂꯩꯔꯣꯏ ꯍꯥꯏꯗꯨꯅ ꯇꯥꯟꯇ꯭ꯔꯤꯛ ꯒꯣꯄꯥꯜꯅꯁꯨ ꯃꯈꯣꯏꯕꯨ ꯀꯤꯍꯜꯂꯛꯂꯤ꯫ ꯃꯁꯤꯒꯤ ꯃꯇꯨꯡ ꯃꯈꯣꯏ ꯃꯌꯥꯝ ꯄꯨꯂꯞ ꯐꯝꯊꯔꯤ꯫ ꯑꯗꯨꯗꯨꯒ ꯃꯐꯝ ꯖꯒꯥ ꯑꯃꯗ ꯏꯀꯣꯏ ꯀꯣꯏꯁꯤꯜꯂꯒ ꯁꯣꯝꯗ ꯇꯥꯟꯇ꯭ꯔꯤꯛ ꯒꯣꯄꯥꯜꯅ ꯂꯩꯋꯥ ꯃꯟꯇ꯭ꯔ ꯀꯌꯥ ꯁꯣꯟꯗꯨꯅ ꯍꯧꯖꯤꯛꯇꯤ ꯖꯩꯒꯗꯣ ꯄꯥꯡꯊꯣꯛꯄ ꯍꯧꯔꯛꯂꯤ꯫ ꯑꯁꯨꯝꯅ ꯇꯧꯔꯛꯄ ꯃꯇꯝꯗꯗꯤ ꯅꯨꯃꯤꯗꯥꯡꯒꯤ ꯄꯨꯡ 7 ꯍꯦꯟꯖꯤꯟꯈ꯭ꯔꯤ, 8 ꯇꯥꯁꯤꯜꯂꯛꯂꯕꯅꯤ꯫ ꯇꯥꯟꯖꯥ ꯑꯗꯨꯗ ꯏꯈꯪ ꯈꯪꯍꯧꯗꯅ ꯑꯃꯪꯕ ꯅꯣꯡ ꯃꯄꯩ ꯃꯄꯩ ꯂꯥꯛꯇꯨꯅ ꯃꯐꯝ ꯑꯗꯨꯗ ꯄꯨꯡꯃꯝ ꯃꯝꯁꯤꯟꯈ꯭ꯔꯦ꯫ ꯑꯗꯨꯗꯨꯒ ꯏꯈꯪ ꯈꯪꯍꯧꯗꯅ ꯅꯣꯡꯁꯤꯠ ꯀꯟꯅ ꯀꯟꯅ ꯁꯤꯠꯄ ꯍꯧꯔꯛꯂꯤ꯫ ꯑꯗꯨꯃ ꯇꯧꯔꯛꯄꯗꯨꯗ ꯇꯥꯟꯇ꯭ꯔꯤꯛ ꯒꯣꯄꯥꯜꯅ, "ꯑꯩꯈꯣꯏꯅ ꯇꯧꯔꯤꯕ ꯊꯧꯔꯝ ꯑꯁꯦ ꯊꯋꯥꯏ ꯃꯍꯥꯛꯅ ꯌꯥꯅꯤꯡꯗ꯭ꯔꯤ꯫ ꯃꯔꯝ ꯑꯗꯨꯅ ꯑꯩꯈꯣꯏꯅ ꯇꯧꯔꯤꯕ ꯊꯕꯛ ꯑꯁꯤꯗ ꯑꯌꯦꯠ ꯑꯄꯟ ꯄꯤꯕ ꯍꯧꯔꯛꯂꯤꯕꯅꯤ꯫ ꯑꯗꯨꯕꯨ ꯃꯥꯅ ꯉꯝꯍꯜꯂꯣꯏ, ꯑꯩꯅ ꯉꯝꯅꯅꯕ ꯇꯧꯒꯅꯤ" ꯍꯥꯏꯗꯨꯅ ꯃꯍꯥꯛ ꯌꯥꯝꯅ ꯀꯟꯅ ꯂꯥꯏ ꯈꯨꯔꯨꯝꯅꯅꯕ ꯂꯥꯛꯅꯔꯤ꯫ ꯃꯁꯤꯗꯒꯤꯗꯤ ꯈꯪꯍꯧꯗꯅ ꯑꯈꯥꯛ ꯑꯔꯥꯎꯒ ꯂꯣꯏꯅꯅ ꯅꯣꯡ ꯍꯩꯊꯔꯛꯂꯤ꯫ ꯅꯣꯡ ꯆꯨꯔꯛꯄ, ꯅꯣꯡꯅ ꯖꯝ ꯖꯝ ꯍꯩꯊꯔꯛꯄ ꯑꯗꯨꯗ ꯂꯩꯔꯤꯕꯁꯤꯡ ꯑꯗꯨꯗꯤ ꯏꯪꯕꯅ ꯂꯣꯏꯔꯦ꯫ ꯉꯁꯤꯒꯤ ꯊꯧꯔꯝ ꯑꯁꯤ ꯇꯣꯛꯂꯒ ꯍꯌꯦꯡ ꯑꯣꯏꯅ ꯇꯧꯔꯁꯤꯔꯥ ꯍꯥꯏꯗꯨꯅ ꯒꯣꯄꯥꯜꯗ ꯍꯪꯂꯨꯏ꯫ ꯃꯇꯝ ꯑꯗꯨꯗ ꯇꯥꯟꯇ꯭ꯔꯤꯛ ꯒꯣꯄꯥꯜ ꯑꯗꯨꯅ ꯇꯧꯔꯤꯕ ꯊꯧꯔꯝ ꯑꯁꯦ ꯐꯥꯒꯤ ꯌꯥꯕ ꯊꯕꯛ ꯅꯠꯇꯦ, ꯍꯧꯈ꯭ꯔꯕꯗꯤ ꯂꯦꯞꯄ ꯌꯥꯗꯦ, ꯑꯩꯅꯁꯨ ꯍꯥꯟꯅ ꯍꯥꯏꯈ꯭ꯔꯕꯗꯨꯅꯤ꯫ ꯃꯔꯝ ꯑꯗꯨꯅ ꯊꯕꯛ ꯂꯣꯏꯗ꯭ꯔꯤꯕ ꯐꯥꯎꯕꯗꯤ ꯃꯤ ꯂꯥꯛꯇꯨꯅ ꯐꯨꯒꯦꯔꯥ, ꯂꯥꯏ ꯂꯥꯛꯇꯨꯅ ꯀꯥꯎꯒꯦꯔꯥ, ꯅꯣꯡ 100 ꯆꯥꯒꯦꯔꯥ, ꯏꯁꯤꯡ ꯆꯥꯎꯔꯛꯇꯨꯅ ꯉꯛꯁꯝ ꯊꯨꯝꯒꯦꯔꯥ, ꯃꯐꯝ ꯑꯁꯤꯗꯒꯤ ꯀꯅꯥꯃꯠꯇ ꯂꯦꯡꯕ ꯌꯥꯔꯣꯏ꯫ ꯀꯔꯤꯒꯨꯝꯕ ꯂꯦꯡꯉꯨꯔꯕꯗꯤ ꯂꯦꯡꯂꯤꯕ ꯃꯤ ꯑꯗꯣ ꯕ꯭ꯔꯖꯅ ꯌꯥꯟꯗꯨꯅ ꯁꯤꯒꯗꯧꯔꯤꯕꯅꯤ ꯍꯥꯏꯗꯨꯅ ꯇꯥꯟꯇ꯭ꯔꯤꯛ ꯒꯣꯄꯥꯜꯅ ꯃꯈꯣꯏꯕꯨ ꯅꯝꯗꯨꯅ ꯐꯥꯖꯤꯜꯂꯤ꯫ ꯃꯁꯤꯒꯤ ꯃꯇꯨꯡ ꯍꯧꯖꯤꯛꯇꯤ ꯇꯥꯟꯇ꯭ꯔꯤꯛ ꯒꯣꯄꯥꯜꯅ ꯂꯩꯋꯥ ꯃꯟꯇ꯭ꯔ ꯀꯌꯥ ꯁꯣꯟꯗꯨꯅ ꯃꯍꯥꯛꯀꯤ ꯖꯩꯒ ꯑꯗꯨꯕꯨ ꯃꯄꯨꯡ ꯐꯥꯅꯅꯕ ꯌꯥꯝꯅ ꯀꯟꯅ ꯍꯣꯠꯅꯔꯛꯂꯤ꯫ ꯃꯇꯧ ꯑꯁꯨꯝꯅ ꯇꯥꯟꯇ꯭ꯔꯤꯛ ꯒꯣꯄꯥꯜꯅ ꯖꯩꯒ ꯇꯧꯗꯨꯅ ꯃꯍꯥꯛꯅ ꯇꯧꯔꯤꯕ ꯊꯧꯔꯝ ꯑꯗꯣ ꯂꯣꯏꯁꯤꯟꯅꯅꯕꯒꯤꯗꯃꯛꯇ ꯌꯥꯝꯅ ꯀꯟꯅ ꯍꯣꯠꯅꯔꯛꯄ ꯃꯇꯝ ꯑꯁꯤꯗ ꯏꯈꯪ ꯈꯪꯍꯧꯗꯅ ꯃꯈꯣꯏꯅ ꯂꯩꯔꯤꯕ ꯖꯒꯥ ꯑꯗꯨꯒꯤ ꯑꯀꯣꯏꯕꯗ ꯅꯨꯄꯤ ꯑꯃꯕꯨ ꯀꯅꯥꯒꯨꯝꯕ ꯃꯤꯑꯣꯏ ꯈꯔꯅ ꯐꯨꯕ ꯆꯩꯕ ꯑꯃꯗꯤ ꯑꯣꯠ ꯅꯩꯕꯒꯤ ꯈꯣꯟꯖꯦꯜ ꯇꯥꯕ ꯍꯧꯔꯛꯂꯤ꯫ ꯑꯗꯨꯒ ꯃꯤ ꯐꯨꯕꯒꯤ ꯇꯨꯞ ꯇꯨꯞ ꯂꯥꯎꯕ ꯈꯣꯟꯖꯦꯜ ꯀꯌꯥ ꯑꯃꯁꯨ ꯇꯥꯔꯤ꯫ ꯀꯅꯥꯒꯨꯝꯕ ꯃꯤꯑꯣꯏ ꯑꯃꯅ ꯅꯨꯄꯤ ꯑꯃꯕꯨ ꯃꯁꯝ ꯂꯥꯛꯇꯨꯅ ꯁꯣꯔꯣ ꯁꯣꯔꯣ ꯆꯤꯡꯕꯒꯤ ꯈꯣꯟꯖꯦꯜ ꯑꯃꯗꯤ ꯅꯨꯄꯤ ꯑꯗꯨꯅ ꯇꯦꯟꯊꯥ ꯅꯥꯎ ꯑꯣꯏꯅ ꯀꯞꯄꯒꯤ ꯈꯣꯟꯖꯦꯜꯅ ꯄꯨꯛꯅꯤꯡ ꯅꯤꯜꯂꯤ꯫ ꯈꯣꯟꯖꯦꯜ ꯑꯗꯨ ꯇꯥꯔꯛꯄꯗ ꯅꯟꯗꯖꯤꯠꯅ ꯅꯦꯛꯇꯨꯅ ꯄꯨꯔꯛꯂꯤꯕ ꯃꯇꯩ ꯃꯅꯥꯎ ꯑꯅꯤꯗꯨꯗꯤ ꯀꯤꯕꯅ ꯂꯣꯏꯔꯤ꯫ ꯊꯧꯔꯝ ꯑꯁꯤꯗ ꯑꯩꯈꯣꯏꯒꯤ ꯀꯔꯤꯁꯨ ꯃꯊꯧ ꯇꯥꯗꯦ, ꯀꯔꯤꯒꯤꯗꯃꯛꯇ ꯑꯩꯈꯣꯏꯕꯨ ꯃꯐꯝ ꯑꯁꯤꯗ ꯄꯨꯔꯛꯂꯤꯕꯅꯣ ꯍꯥꯏꯗꯨꯅ ꯅꯟꯗꯖꯤꯠꯇ ꯍꯪꯂꯛꯏ꯫ ꯃꯇꯝ ꯑꯗꯨꯗ ꯇꯥꯟꯇ꯭ꯔꯤꯛ ꯒꯣꯄꯥꯜꯅ, "ꯍꯧꯖꯤꯛ ꯐꯥꯎꯕꯗꯤ ꯅꯣꯏꯒꯤ ꯅꯊꯧ ꯇꯥꯈꯤꯔꯣꯏ, ꯉꯥꯏꯍꯥꯛꯇ ꯉꯥꯏꯔꯦ ꯅꯈꯣꯏꯒꯤ ꯅꯊꯧ ꯇꯧꯔꯛꯀꯗꯕ꯫" ꯑꯁꯨꯝꯅ ꯍꯥꯏꯅ ꯍꯥꯏꯅ ꯒꯣꯄꯥꯜꯅ ꯂꯩꯋꯥ ꯃꯟꯇ꯭ꯔ ꯀꯌꯥ ꯁꯣꯟꯗꯨꯅ ꯃꯍꯥꯛꯀꯤ ꯖꯩꯒ ꯑꯗꯨ ꯃꯄꯨꯡ ꯐꯥꯅꯕ ꯍꯣꯠꯅꯔꯤ꯫ ꯑꯗꯨꯃ ꯂꯩꯔꯤꯉꯩ ꯏꯈꯪ ꯈꯪꯍꯧꯗꯅ ꯃꯈꯣꯏꯅ ꯂꯩꯔꯤꯕ ꯖꯒꯥ ꯑꯗꯨꯗꯒꯤ ꯄꯪꯂꯥꯞ ꯂꯥꯞꯇꯅ ꯃꯨꯁꯤꯟ ꯃꯨꯕ ꯅꯨꯄꯤꯒꯤ ꯁꯛꯇꯝ ꯃꯥꯟꯕ ꯑꯃ ꯃꯃꯥꯏ ꯃꯃꯤꯠ ꯄꯨꯝꯅꯃꯛ ꯁꯝꯅ ꯂꯣꯏꯅꯃꯛ ꯊꯥꯊꯔꯒ ꯃꯨꯁꯤꯟ ꯃꯨꯅ ꯂꯦꯞꯂꯒ ꯂꯩꯔꯤꯕꯗꯨ ꯃꯈꯣꯏ ꯂꯩꯔꯤꯕ ꯄꯨꯝꯅꯃꯛꯅ ꯎꯔꯤ꯫ ꯃꯗꯨ ꯎꯕꯗ ꯒꯣꯄꯥꯜꯅ, "ꯅꯈꯣꯏ ꯅꯨꯄꯥ ꯑꯃ ꯍꯧꯒꯠꯇꯨꯅ ꯅꯨꯄꯤ ꯑꯁꯤꯕꯨ ꯏꯅꯥꯛ ꯑꯁꯤꯗ ꯄꯨꯔꯛꯎ꯫" ꯑꯗꯨꯝꯅ ꯍꯥꯏꯔꯛꯄꯗ ꯅꯟꯗꯖꯤꯠꯅ, "ꯇꯥꯗ, ꯇꯥꯗ ꯑꯣꯏꯅ ꯆꯠꯄꯤꯔꯣ, ꯑꯁꯤ ꯑꯝꯇ ꯄꯨꯁꯤꯟꯕꯤꯔꯛꯑꯣ꯫" ꯑꯁꯨꯝꯅ ꯍꯥꯏꯔꯛꯄꯗ ꯅꯨꯄꯥ ꯑꯗꯨꯅ, "ꯀꯔꯤꯅꯣ ꯍꯥꯏꯔꯤꯕꯗꯨꯕꯣ? ꯑꯩꯕꯨ ꯁꯤꯌꯨ ꯍꯥꯏꯔꯤꯕ꯭ꯔꯥ? ꯃꯐꯝ ꯑꯁꯤꯗ ꯑꯩꯅ ꯂꯥꯛꯂꯤꯕꯁꯦ ꯅꯈꯣꯏꯒꯤ ꯃꯇꯦꯡ ꯄꯥꯡꯕ ꯂꯥꯛꯄꯒꯤ ꯋꯥꯅꯤ꯫ ꯑꯩ ꯅꯣꯏꯒꯤ ꯅꯃꯥꯡ ꯊꯥꯅ ꯁꯤꯒꯦ ꯈꯜꯂ ꯂꯥꯛꯈꯤꯕꯗꯨ ꯅꯠꯇꯦ꯫" ꯑꯁꯨꯝꯅ ꯍꯥꯏꯔꯛꯄꯗ ꯒꯣꯄꯥꯜꯅ, ꯑꯗꯨ ꯑꯣꯏꯕ ꯇꯥꯔꯒꯗꯤ ꯊꯧꯔꯝ ꯑꯁꯦ ꯂꯦꯞꯄ ꯇꯥꯕꯅꯤ꯫ ꯊꯧꯔꯝ ꯂꯦꯞꯂꯕꯗꯤ ꯅꯈꯣꯏꯁꯨ ꯁꯣꯏꯗꯅꯃꯛꯀꯤ ꯁꯤꯒꯅꯤ꯫ ꯑꯗꯨꯅ ꯌꯥꯔꯒꯗꯤ ꯑꯥꯗ ꯂꯩꯔꯤꯕꯁꯦ ꯄꯨꯁꯤꯟꯕꯤꯔꯛꯎ꯫" ꯑꯗꯨꯝꯅ ꯑꯃꯥꯏꯕ ꯇꯟꯇ꯭ꯔꯤꯛꯅ ꯍꯥꯏꯔꯛꯄꯗꯒꯤꯗꯤ ꯎꯄꯥꯏ ꯂꯩꯇ꯭ꯔꯗꯨꯅ ꯅꯤꯄꯥ ꯑꯗꯣ ꯍꯧꯒꯠꯂꯛꯂꯤ꯫ ꯑꯗꯨꯒ ꯃꯍꯥꯛꯅ ꯎꯔꯤꯕ ꯀꯤꯔꯕ ꯁꯛꯇꯝ ꯑꯗꯨꯒꯤ ꯃꯅꯥꯛꯇ ꯇꯞꯅ ꯇꯞꯅ ꯆꯪꯁꯤꯜꯂꯛꯂꯤ꯫ ꯒꯣꯄꯥꯜꯅ, "ꯍꯧꯖꯤꯛ ꯃꯇꯝ ꯂꯩꯇ꯭ꯔꯦ꯫ ꯃꯇꯝ ꯍꯦꯟꯗꯣꯛꯈꯤꯕ ꯇꯥꯔꯒꯗꯤ ꯁꯨꯡꯁꯣꯏ ꯁꯣꯏꯗꯅꯃꯛꯀꯤ ꯑꯩꯈꯣꯏ ꯑꯋꯥꯕ ꯑꯃ ꯅꯪꯂꯒꯅꯤ꯫ ꯑꯩꯈꯣꯏ ꯃꯊꯪ ꯃꯊꯪ ꯇꯤꯃꯨ ꯂꯥꯏꯃꯨꯁꯤꯡꯅ ꯍꯥꯠꯀꯗꯧꯔꯤꯕꯅꯤ꯫ ꯍꯧꯖꯤꯛ ꯑꯩꯈꯣꯏꯒꯤ ꯑꯀꯣꯏꯕꯗ ꯇꯤꯃꯨ ꯂꯥꯏꯃꯨꯁꯤꯡꯅ ꯁꯧ ꯁꯥꯕ ꯃꯈꯩ ꯂꯩꯔꯤꯕꯅꯤ꯫ ꯌꯥꯝꯅ ꯊꯨꯅ ꯂꯣꯏꯁꯤꯜꯂꯒ ꯌꯨꯝꯗ ꯍꯜꯍꯧꯗꯕ ꯇꯥꯔꯒꯗꯤ ꯏꯪꯕꯅꯁꯨ ꯑꯩꯈꯣꯏ ꯄꯨꯝꯅꯃꯛ ꯁꯤꯔꯒꯗꯕꯅꯤ꯫" ꯑꯗꯨꯝꯅ ꯍꯥꯏꯔꯛꯄꯗ ꯅꯤꯄꯥ ꯑꯗꯣ ꯊꯧꯅꯥ ꯑꯃꯒ ꯂꯣꯏꯅꯅ ꯐꯨꯛ ꯂꯥꯎꯅ ꯍꯧꯒꯠꯇꯨꯅ ꯆꯦꯟꯁꯤꯟꯈ꯭ꯔꯦ꯫ ꯑꯗꯨꯒ ꯍꯧꯖꯤꯛ ꯃꯍꯥꯛꯅ ꯎꯔꯤꯕ ꯃꯨꯁꯤꯟ ꯃꯨꯕ ꯁꯛꯇꯝ ꯑꯗꯣ ꯃꯗꯨꯒꯤ ꯈꯨꯗꯥꯡ ꯑꯗꯣ ꯄꯥꯏꯅꯕ ꯍꯣꯠꯅꯔꯨꯏ꯫ ꯑꯗꯨꯕꯨ ꯁꯣꯛꯄ ꯄꯥꯏꯕꯗꯤ ꯀꯔꯤꯃꯠꯇ ꯌꯥꯗ꯭ꯔꯦ꯫ ꯃꯇꯝ ꯑꯗꯨꯗ ꯅꯨꯡꯁꯤꯠ ꯀꯟꯅ ꯁꯤꯜꯂꯛꯄꯗꯒꯤ ꯅꯨꯄꯤ ꯑꯗꯨꯒꯤ ꯃꯃꯥꯏꯗ ꯇꯥꯔꯤꯕ ꯁꯝꯂꯥꯡ ꯑꯗꯣ ꯍꯨꯝꯗꯣꯛꯇꯨꯅ ꯇꯨꯡꯂꯣꯝꯗ ꯇꯥꯈ꯭ꯔꯦ꯫ ꯃꯇꯝ ꯑꯗꯨꯗ ꯅꯨꯄꯤ ꯑꯗꯨꯒꯤ ꯑꯁꯦꯡꯕ ꯁꯛꯇꯝ ꯑꯗꯨ ꯎꯔꯤ꯫ ꯍꯧꯖꯤꯛꯇꯤ ꯅꯨꯄꯤ ꯑꯗꯨꯒꯤ ꯃꯃꯥꯏ ꯑꯗꯣ ꯎꯟꯁꯥ ꯃꯔꯣꯜ ꯑꯃ ꯄꯨꯂꯞ ꯑꯣꯏꯅ ꯈꯣꯛꯇꯣꯛꯈꯤꯕꯒꯤ ꯃꯃꯥꯏ ꯑꯗꯣ ꯂꯣꯏꯅꯃꯛ ꯃꯊꯤꯕꯣꯡ ꯊꯣꯛꯇꯨꯅ ꯂꯩꯔꯝꯂꯤ꯫ ꯑꯗꯨꯗꯨꯒ ꯃꯈꯗꯥꯡ ꯑꯗꯨꯁꯨ ꯁꯦꯠꯊꯔꯒ ꯀꯅꯥꯒꯨꯝꯕ ꯑꯃꯅ ꯌꯣꯠꯈꯣꯛꯅ ꯎꯇꯨꯞꯅ ꯊꯥꯈꯤꯕꯒꯤ ꯈꯗꯥꯡ ꯐꯛꯀꯥꯏꯈ꯭ꯔꯕ ꯑꯃꯒꯨꯝꯅ ꯊꯔꯥꯛ ꯊꯔꯥꯛ ꯌꯥꯟꯗꯨꯅ ꯂꯩꯔꯝꯂꯤ꯫ ꯃꯗꯨ ꯎꯕꯗ ꯅꯤꯄꯥ ꯑꯗꯨꯗꯤ ꯌꯥꯝꯅ ꯀꯟꯅ ꯂꯥꯎꯔꯒ ꯒꯣꯄꯥꯜꯅ ꯂꯥꯏ ꯈꯨꯔꯨꯝꯂꯤꯕ ꯃꯐꯝ ꯑꯗꯨꯗ ꯆꯦꯟꯁꯤꯜꯂꯛꯏ꯫ ꯑꯗꯨꯒ, "ꯒꯨꯔꯨꯖꯤ, ꯑꯩꯕꯨ ꯑꯝꯇ ꯀꯟꯕꯤꯌꯨ, ꯑꯩꯕꯨ ꯑꯝꯇ ꯀꯟꯕꯤꯌꯨ" ꯍꯥꯏꯗꯨꯅ ꯈꯨꯔꯨꯝꯂꯤ꯫ ꯃꯇꯝ ꯑꯗꯨꯗ ꯒꯣꯄꯥꯜꯅ, "ꯑꯗꯨꯛ ꯌꯥꯝꯅ ꯄꯥꯡꯗꯕꯀꯣ, ꯅꯪꯕꯨ ꯃꯥꯅ ꯀꯤꯅꯕ ꯍꯣꯠꯅꯔꯛꯄꯗ ꯀꯔꯤꯗꯧꯕ ꯀꯤꯔꯤꯕꯅꯣ? ꯅꯃꯤꯠ ꯎꯏꯁꯤꯜꯂꯒ ꯑꯣꯏꯔꯁꯨ ꯆꯤꯡꯂꯒ ꯄꯨꯔꯛꯀꯗꯕꯅꯤ꯫" ꯑꯁꯨꯝꯅ ꯍꯥꯏꯔꯛꯄꯗ ꯅꯟꯗꯖꯤꯠꯅ ꯃꯍꯥꯛ ꯑꯣꯏꯅ ꯇꯧꯔꯒꯦ ꯍꯥꯏꯗꯨꯅ ꯐꯨꯛ ꯍꯧꯒꯠꯂꯛꯏ꯫ ꯑꯗꯨꯕꯨ ꯒꯣꯄꯥꯜꯅ, "ꯇꯧꯔꯨꯅꯨ, ꯇꯧꯔꯨꯅꯨ, ꯇꯧꯔꯤꯕ ꯊꯕꯛ ꯑꯁꯦ ꯑꯃꯅ ꯍꯥꯟꯅ ꯍꯧꯔꯝꯂꯒ ꯑꯃꯅ ꯂꯣꯏꯁꯤꯟꯕ ꯌꯥꯗꯦ꯫ ꯇꯧꯔꯤꯕ ꯃꯍꯥꯛ ꯑꯗꯨꯃꯛ ꯇꯧꯍꯟꯒꯗꯕꯅꯤ" ꯍꯥꯏꯔꯛꯄꯗ ꯎꯄꯥꯏ ꯂꯩꯇ꯭ꯔꯗꯨꯅ ꯅꯨꯄꯥ ꯑꯗꯣ ꯑꯃꯨꯛ ꯍꯟꯅ ꯍꯧꯒꯠꯂꯤ꯫ ꯑꯗꯨꯒ ꯃꯍꯥꯛꯅ ꯍꯧꯖꯤꯛ ꯐꯨꯈꯤꯕ ꯌꯥꯝꯅ ꯇꯝꯊꯤꯔꯕ ꯃꯤꯒꯤ ꯃꯑꯣꯡꯁꯨ ꯃꯥꯜꯂꯒ ꯃꯨꯁꯤꯟ ꯃꯨꯕ ꯚꯨꯠ ꯄ꯭ꯔꯦꯠ ꯑꯗꯨꯒꯤ ꯃꯅꯥꯛꯇ ꯆꯪꯁꯤꯜꯂꯛꯂꯤ꯫ ꯑꯗꯨꯒ ꯈꯨꯗꯥꯡ ꯑꯗꯣ ꯄꯥꯏꯗꯨꯅ ꯆꯤꯡꯅꯅꯕ ꯍꯣꯠꯅꯔꯨꯕꯗ ꯏꯈꯪ ꯈꯪꯍꯧꯗꯅ ꯅꯤꯄꯥ ꯑꯗꯨꯒꯤ ꯃꯁꯥ ꯑꯗꯣ ꯕꯪ ꯂꯥꯎꯅ ꯁꯥꯒꯠꯂꯛꯂꯤ꯫ ꯑꯗꯨꯒ ꯃꯁꯥ ꯑꯗꯣ ꯈꯪꯁꯣꯟ ꯁꯣꯟꯊꯈꯤꯗꯨꯅ ꯂꯦꯞꯄ ꯐꯥꯎꯕ ꯉꯝꯗꯕ ꯃꯈꯩ ꯂꯩꯃꯥꯏꯗ ꯕꯨꯗ꯭ꯔꯨꯞ ꯂꯥꯎꯅ ꯐꯝꯄ꯭ꯔꯦꯛꯅꯅ ꯐꯝꯊꯔꯒ ꯂꯣꯡꯈꯥꯛ ꯂꯥꯎꯅ ꯇꯥꯈꯤ꯫ ꯍꯧꯖꯤꯛ ꯃꯍꯥꯛꯀꯤ ꯃꯁꯥ ꯑꯁꯦ ꯀꯔꯤꯃꯠꯇ ꯂꯦꯡ ꯑꯣꯠꯄ ꯉꯝꯈꯤꯗ꯭ꯔꯦ꯫ ꯃꯇꯝ ꯑꯗꯨꯗ ꯅꯟꯗꯖꯤꯠꯇꯣ ꯍꯧꯒꯠꯇꯨꯅ ꯆꯦꯟꯁꯤꯜꯂꯛꯏ, ꯑꯗꯨꯒ ꯅꯤꯄꯥ ꯑꯗꯨꯕꯨ ꯌꯥꯝꯅ ꯀꯟꯅ ꯌꯥꯜꯂꯛꯅꯕ ꯍꯧꯗꯣꯔꯛꯂꯤ꯫ ꯑꯗꯨꯃ ꯇꯧꯔꯛꯄ ꯑꯗꯨꯗ ꯒꯣꯄꯥꯜ ꯃꯩ ꯍꯧꯅ ꯁꯥꯎꯈ꯭ꯔꯦ꯫ ꯃꯍꯥꯛꯅ ꯍꯧꯒꯠꯂꯣꯁꯨ ꯍꯥꯏꯗꯅ ꯀꯔꯤꯒꯤꯗꯃꯛꯇ ꯍꯧꯒꯠꯂꯤꯕꯅꯣ? ꯍꯧꯖꯤꯛꯇꯤ ꯑꯩꯈꯣꯏꯅ ꯄꯥꯝꯂꯤꯕ ꯁꯥꯄꯟꯇꯣꯞꯁꯦ ꯐꯪꯕ ꯉꯝꯂꯣꯏꯗꯧꯔꯤ ꯍꯥꯏꯗꯨꯅ ꯌꯥꯝꯅ ꯁꯥꯎꯔꯛꯏ꯫ ꯃꯇꯝ ꯑꯗꯨꯗ ꯅꯟꯗꯖꯤꯠꯅ "ꯑꯩ ꯁꯣꯏꯈ꯭ꯔꯦ" ꯍꯥꯏꯗꯨꯅ ꯑꯃꯨꯛ ꯍꯟꯖꯤꯜꯂꯛꯇꯨꯅ ꯐꯝꯂꯔꯤ꯫ ꯑꯗꯨꯒ ꯅꯤꯄꯥ ꯑꯗꯨꯕꯨꯅ ꯀꯔꯤ ꯇꯧꯁꯤꯒꯦ ꯍꯥꯏꯗꯨꯅ ꯒꯣꯄꯥꯜꯗ ꯍꯪꯉꯤ꯫ ꯃꯇꯝ ꯑꯗꯨꯗ ꯒꯣꯄꯥꯜꯅ ꯅꯤꯄꯥ ꯑꯁꯤꯒꯤ ꯃꯁꯥꯗꯒꯤ ꯏ ꯈꯔ ꯊꯣꯛꯍꯟꯗ꯭ꯔꯕꯗꯤ ꯇꯧꯔꯤꯕ ꯊꯕꯛ ꯑꯁꯦ ꯑꯃꯠꯇ ꯃꯥꯡꯒꯣꯜ ꯑꯣꯏꯔꯔꯣꯏ꯫ ꯅꯤꯄꯥ ꯑꯁꯤꯗꯤ ꯈ꯭ꯋꯥꯏꯗꯒꯤ ꯄꯥꯡꯗꯕ ꯃꯤꯁꯛ ꯑꯃ ꯑꯣꯏꯔꯝꯂꯦ ꯍꯥꯏꯗꯨꯅ ꯌꯥꯝꯅ ꯁꯥꯎꯅ ꯆꯩꯔꯤ꯫ ꯃꯇꯝ ꯑꯗꯨꯗ ꯅꯟꯗꯖꯤꯠꯅ "ꯑꯗꯨ ꯑꯣꯏꯔꯕꯗꯤ ꯃꯍꯥꯛꯀꯤ ꯃꯁꯥꯗꯒꯤ ꯏ ꯊꯣꯛꯍꯟꯕ ꯍꯥꯏꯕꯗꯣ ꯑꯩꯅ ꯑꯣꯏꯅ ꯇꯧꯔꯒꯦ" ꯍꯥꯏꯗꯨꯅ ꯊꯥꯡ ꯄꯥꯏꯗꯨꯅ ꯊꯧꯔꯥꯡ ꯇꯧꯔꯛꯂꯦ꯫ ꯑꯗꯨꯒ ꯈꯪꯍꯧꯗꯅ ꯆꯦꯟꯁꯤꯜꯂꯛꯇꯨꯅ ꯅꯤꯄꯥ ꯑꯗꯨꯒꯤ ꯃꯁꯥꯗꯒꯤ ꯏ ꯈꯔ ꯊꯣꯛꯍꯜꯂꯤ꯫ ꯃꯗꯨꯒꯤ ꯃꯇꯨꯡ ꯒꯣꯄꯥꯜꯅ ꯂꯩꯋꯥ ꯈꯔ ꯍꯧꯅ ꯍꯧꯅ ꯁꯣꯜꯂꯛꯄꯗꯒꯤ ꯈꯪꯍꯧꯗꯅ ꯃꯐꯝ ꯑꯗꯨꯗ ꯑꯀꯛ ꯑꯔꯥꯎ ꯀꯌꯥ ꯑꯃ ꯊꯥꯗꯔꯛꯂꯤ꯫ ꯑꯗꯨꯒ ꯅꯣꯡ ꯅꯨꯡꯁꯤꯠ ꯑꯗꯨꯁꯨ ꯁꯤꯠꯄ ꯀꯟꯕ ꯍꯦꯟꯖꯤꯜꯂꯛꯂꯤ꯫ ꯃꯗꯨꯒꯤ ꯃꯇꯨꯡ ꯅꯨꯄꯤ ꯑꯃꯕꯨ ꯃꯁꯥꯗ ꯌꯥꯝꯅ ꯀꯟꯕ ꯆꯩꯅꯥꯈꯨꯜ ꯑꯃ ꯐꯪꯂꯕꯒꯨꯝ ꯌꯥꯝꯅ ꯀꯟꯅ ꯂꯥꯎꯈꯠꯂꯛꯂꯤ꯫ ꯑꯗꯨꯒ ꯇꯨꯃꯤꯟ ꯂꯩꯈ꯭ꯔꯦ꯫ ꯅꯨꯄꯤ ꯑꯗꯨꯅ ꯇꯨꯃꯤꯟꯅ ꯂꯩꯈꯤꯕꯗꯨꯗ ꯃꯈꯣꯏ ꯄꯨꯝꯅꯃꯛꯇꯣ ꯅꯦꯅꯥ ꯇꯥꯅ ꯂꯥꯏ ꯈꯨꯔꯨꯝꯕꯗꯣ ꯂꯣꯏꯁꯤꯜꯂꯤ꯫ ꯖꯩꯒ ꯇꯧꯕ ꯂꯣꯏꯔꯕꯗ ꯇꯥꯟꯇ꯭ꯔꯤꯛ ꯒꯣꯄꯥꯜꯅ, "ꯍꯧꯖꯤꯛꯇꯤ ꯅꯈꯣꯏꯒꯤ ꯅꯁꯥꯗ ꯀꯔꯤꯃꯠꯇ ꯇꯧꯔꯛꯂꯔꯣꯏ꯫ ꯊꯋꯥꯏ ꯃꯌꯦꯛ ꯑꯗꯣ ꯑꯩꯅ ꯅꯝꯁꯤꯜꯂꯒ ꯊꯝꯈ꯭ꯔꯕꯅꯤ꯫ ꯑꯗꯨꯅ ꯑꯩꯈꯣꯏ ꯄꯨꯝꯅꯃꯛ ꯅꯣꯡ ꯉꯥꯟꯗ꯭ꯔꯤꯉꯩꯗ ꯆꯠꯍꯧꯔꯁꯤ" ꯍꯥꯏꯗꯨꯅ ꯃꯈꯣꯏ ꯄꯨꯝꯅꯃꯛ ꯅꯣꯡ ꯃꯔꯛ ꯑꯗꯨꯗ ꯆꯠꯅꯅꯕ ꯍꯣꯠꯅꯔꯛꯂꯤ꯫ ꯃꯇꯝ ꯑꯗꯨꯗ ꯅꯟꯗꯖꯤꯠꯅ ꯀꯧꯈꯤꯕ ꯃꯇꯩ ꯃꯅꯥꯎ ꯑꯗꯨꯒꯤ ꯅꯨꯄꯥ ꯑꯗꯣ ꯍꯧꯖꯤꯛꯇꯤ ꯃꯍꯥꯛ ꯍꯧꯒꯠ ꯀꯥꯡꯈꯠꯄ ꯉꯝꯗ꯭ꯔꯤ꯫ ꯃꯁꯥ ꯑꯗꯣ ꯌꯥꯝꯅ ꯆꯣꯛꯊꯃꯟꯈꯤꯕꯅ ꯃꯍꯥꯛ ꯆꯠꯄ ꯉꯝꯗꯕꯗꯒꯤ ꯂꯣꯡꯈ꯭ꯔꯥꯛ ꯂꯣꯡꯅ ꯑꯗꯨꯃꯛ ꯂꯩꯔꯤ꯫ ꯅꯣꯡꯁꯨ ꯀꯟꯅ ꯇꯥꯔꯤꯕꯅꯤ꯫ ꯃꯇꯝ ꯑꯗꯨꯗ ꯒꯣꯄꯥꯜꯅ ꯃꯤꯑꯣꯏ ꯑꯗꯨꯒꯤ ꯄꯥꯡꯒꯜ ꯍꯥꯞꯂꯤꯕꯅꯤ ꯍꯥꯏꯗꯨꯅ ꯃꯍꯥꯛꯅ ꯀꯗꯥꯏꯗꯒꯤꯅꯣ ꯈꯪꯗꯦ, ꯃꯆꯤꯟ ꯇꯨꯝꯕ ꯌꯣꯠꯆꯩ ꯑꯃ ꯂꯧꯊꯣꯔꯛꯂꯤ꯫ ꯑꯗꯨꯒ ꯅꯤꯄꯥ ꯑꯗꯨꯒꯤ ꯃꯅꯪꯒꯟ ꯌꯥꯡꯂꯦꯟ ꯁꯔꯨ ꯃꯄꯥ ꯑꯗꯨꯗ ꯂꯩꯋꯥ ꯈꯔ ꯁꯣꯜꯂꯒ ꯊꯤꯟꯈꯤ꯫ ꯃꯁꯤꯗꯒꯤ ꯅꯤꯄꯥ ꯑꯗꯣ ꯐꯨꯛ ꯍꯧꯒꯠꯂꯛꯏ꯫ ꯑꯗꯨꯕꯨ ꯒ꯭ꯌꯥꯟ ꯃꯦꯟ ꯇꯥꯗꯕꯒꯨꯝꯅ ꯇꯧꯏ꯫ ꯒꯣꯄꯥꯜꯅ "ꯆꯠꯂꯁꯤ ꯂꯥꯛꯑꯣ" ꯍꯥꯏꯗꯨꯅ ꯃꯔꯥꯏꯕꯛꯇ ꯇꯛ ꯂꯥꯎꯅ ꯅꯝꯃꯨꯕꯗ ꯅꯤꯄꯥ ꯑꯗꯣ ꯆꯨꯝꯗ꯭ꯔꯤꯡ ꯂꯥꯎꯅ ꯅꯟꯗꯖꯤꯠꯀꯤ ꯒꯥꯔꯤ ꯂꯩꯔꯤꯕ ꯑꯗꯨꯒꯤ ꯃꯅꯥꯛ ꯇꯝꯅ ꯄꯔꯞ ꯄꯔꯞ ꯂꯥꯛꯂꯤ꯫ ꯃꯁꯤꯒꯤ ꯃꯇꯨꯡ ꯒꯣꯄꯥꯜ ꯑꯃꯗꯤ ꯃꯤꯅꯥꯛꯁꯤ ꯃꯈꯣꯏ ꯄꯨꯝꯅꯃꯛ ꯃꯇꯨꯡ ꯏꯟꯅꯗꯨꯅ ꯅꯨꯄꯥ ꯑꯗꯨꯒꯤ ꯃꯅꯥꯛꯇ ꯂꯥꯛꯂꯤ꯫ ꯑꯁꯨꯝꯅ ꯇꯧꯗꯨꯅ ꯍꯧꯖꯤꯛꯇꯤ ꯒꯥꯔꯤ ꯃꯅꯨꯡꯗ ꯍꯦꯛ ꯀꯥꯈꯠꯄꯒ ꯅꯤꯄꯥ ꯑꯗꯨꯒꯤ ꯃꯅꯪꯒꯟꯗ ꯌꯨꯡꯂꯤꯕ ꯌꯣꯠꯆꯩ ꯃꯆꯥ ꯑꯗꯣ ꯁꯠꯇꯣꯛꯄꯗꯒꯤꯗꯤ ꯅꯨꯄꯥ ꯑꯗꯣ ꯐꯗ꯭ꯔꯥꯛ ꯇꯥꯈ꯭ꯔꯦ ꯑꯁꯤꯕꯒꯨꯝꯅ꯫ ꯃꯁꯨꯝꯅ ꯇꯧꯗꯨꯅ ꯃꯈꯣꯏ ꯄꯨꯟꯅ ꯃꯐꯝ ꯑꯗꯨ ꯊꯥꯗꯣꯛꯇꯨꯅ ꯍꯜꯂꯛꯂꯦ꯫ ꯑꯗꯨꯒ ꯑꯃꯥꯏꯕ ꯒꯣꯄꯥꯜ ꯊꯅꯝꯂꯕ ꯃꯇꯨꯡꯗ ꯅꯟꯗꯖꯤꯠ ꯑꯃꯗꯤ ꯃꯤꯅꯥꯛꯁꯤꯁꯨ ꯃꯌꯨꯝꯂꯣꯝꯗ ꯍꯜꯂꯛꯂꯤ꯫ ꯑꯗꯨꯒ ꯉꯁꯥꯏꯉꯩ ꯋꯥꯟꯊꯔꯨꯕ ꯅꯨꯄꯥ ꯑꯗꯨꯁꯨ ꯒ꯭ꯌꯥꯟ ꯂꯥꯛꯂꯦ꯫ ꯑꯗꯨꯒ ꯃꯁꯥ ꯆꯣꯛꯊꯔꯝꯕꯗꯨꯁꯨ ꯄꯨꯝꯅꯃꯛ ꯐꯈ꯭ꯔꯦ꯫ ꯊꯧꯗꯣꯛ ꯑꯁꯤꯒꯤ ꯃꯇꯨꯡ ꯍꯧꯖꯤꯛꯇꯤ ꯃꯈꯣꯏ ꯃꯌꯨꯝ ꯌꯧꯈ꯭ꯔꯦ꯫ ꯃꯥꯒꯤ ꯃꯥꯒꯤ ꯊꯣꯛꯄ ꯂꯩꯅꯈ꯭ꯔꯦ꯫ ꯁꯣꯝꯗ ꯅꯥꯀꯜ ꯑꯃꯗꯅ ꯀꯝꯗꯧꯔꯤ? ꯑꯃꯥꯏꯕ ꯆꯥꯎꯊꯣꯏꯕ ꯌꯥꯝꯅ ꯅꯨꯡꯉꯥꯏꯅ ꯇꯨꯝꯗꯨꯅ ꯂꯩꯔꯤꯉꯩ ꯃꯇꯝꯅꯤ꯫ ꯅꯣꯡꯁꯨ ꯇꯥꯏ, ꯑꯗꯨꯅ ꯇꯨꯝꯕꯁꯨ ꯌꯥꯝꯅ ꯅꯨꯡꯉꯥꯏ ꯍꯥꯏꯗꯨꯅ ꯃꯤꯀꯞꯀ ꯊꯣꯛꯇ꯭ꯔꯤꯉꯩ ꯂꯩꯕ ꯃꯇꯝꯅꯤ꯫ ꯉꯥꯏꯍꯥꯛ ꯅꯣꯡ ꯇꯥꯔꯝꯂꯕ ꯃꯇꯨꯡꯗ ꯅꯣꯡ ꯑꯗꯣ ꯇꯞꯅ ꯄꯥꯊꯈ꯭ꯔꯦ꯫ ꯃꯇꯝ ꯑꯗꯨꯗ ꯆꯥꯎꯊꯣꯏꯒꯤ ꯇꯨꯝꯂꯤꯕ ꯀꯥ ꯑꯗꯨꯒꯤ ꯍꯦꯛ ꯐꯛꯂꯥꯡ ꯋꯥꯡꯃꯗ ꯅꯨꯄꯤ ꯑꯃꯅ ꯀꯞꯄꯒꯤ ꯈꯣꯟꯖꯦꯜ ꯇꯥꯔꯛꯄꯗ ꯆꯥꯎꯊꯣꯏ ꯃꯃꯤꯠ ꯈꯪꯄꯥꯡ ꯄꯥꯡꯊꯣꯔꯛꯂꯤ꯫ ꯋꯥꯔꯤ ꯑꯁꯤꯒꯤ ꯇꯔꯦꯠꯁꯨꯕ ꯇꯥꯡꯀꯛ ꯃꯇꯥꯡ ꯑꯁ꯭ꯋꯥꯏꯗ ꯂꯣꯏꯁꯤꯟꯖꯔꯤ꯫ ꯃꯊꯪꯒꯤ ꯇꯥꯡꯀꯛꯇ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫